ꯑꯩꯅ ꯃꯤꯉꯣꯟꯗꯒꯤ ꯂꯩꯔꯤꯕꯗꯨꯒꯤ ꯗꯤꯠꯁꯨ ꯂꯩ ꯍꯧꯖꯤꯛ ꯑꯣꯐꯤꯁꯇ ꯑꯃꯁꯨꯡ ꯑꯩꯅ ꯁꯣꯝ ꯌꯣꯟꯈꯤꯕꯗꯨꯒꯤ ꯗꯤꯠꯁꯨ ꯂꯩ ꯑꯣꯐꯤꯁꯇ ꯂꯣꯏ ꯂꯩꯕ ꯉꯥꯛꯇꯅꯤ ꯑꯩ ꯄꯣꯀꯦꯠꯇ ꯂꯩꯇ꯭ꯔꯒꯁꯨ ꯃꯗꯨ ꯊꯣꯛꯄ ꯃꯣꯏꯗ ꯑꯩ ꯎꯠꯆꯒꯦ ꯑꯗꯨꯒ ꯑꯃꯨꯛ ꯑꯩꯒꯤ ꯑꯣꯜ ꯑꯦꯖ ꯍꯣꯝꯁꯦ ꯍꯥꯡꯕꯁꯤꯗ ꯁꯣꯛꯀ ꯃꯤ ꯊꯝꯃꯒ ꯆꯦꯟꯅꯔꯦ ꯍꯥꯏꯗꯅ ꯃꯤꯌꯥꯝ ꯃꯃꯥꯡꯗ ꯑꯗꯨꯁꯨ ꯍꯥꯏꯕ ꯁꯣꯛꯀ ꯃꯤ ꯊꯝꯃꯒ ꯆꯦꯟꯅꯕꯗ ꯃꯗꯨ ꯀꯔꯤ ꯑꯀꯥꯏꯕ ꯂꯩꯒꯦ ꯁꯣꯛꯇꯨꯗ ꯔꯦꯁꯇꯥꯔ ꯇꯧꯕꯗꯨꯅ 2006ꯗ ꯇꯧꯔꯒꯁꯨ ꯃꯤ ꯊꯝꯕꯗꯨꯅ ꯈꯔ ꯇꯞꯅ ꯊꯝꯕꯗ ꯔꯦꯁꯇꯥꯔ ꯇꯧꯕꯗꯤ 2006ꯗ ꯇꯧꯖꯕꯅꯤ ꯍꯥꯏꯅ ꯍꯥꯏꯕꯒꯤ ꯋꯥꯅꯤ ꯑꯗꯣ ꯃꯤ ꯊꯝꯕꯗꯨꯗꯤ ꯆꯍꯤ ꯃꯇꯝ ꯈꯔ ꯑꯩꯈꯣꯏ ꯆꯣꯟꯊꯈꯤꯕ ꯔꯦꯁꯇꯥꯔ ꯁꯥꯔꯇꯤꯐꯤꯀꯦꯠ ꯌꯥꯎꯗꯕꯤ ꯃꯗꯨꯒꯤ ꯇꯥꯔꯤꯛ ꯆꯦꯟꯅꯕꯒꯤꯗꯃꯛꯇ ꯑꯩꯉꯣꯟꯗ ꯃꯤꯃꯥꯡꯗ ꯃꯗꯨ ꯆꯦꯟꯅꯅ ꯆꯤꯟ ꯊꯤꯔꯒ ꯉꯥꯡꯉꯝꯃꯤ ꯍꯥꯏꯔꯤꯁꯤꯕꯨ ꯃꯗꯨꯒꯤ ꯆꯤꯟ ꯊꯤꯕꯗꯨꯗ ꯑꯩꯒꯤ ꯀꯔꯤꯅꯣꯕ ꯑꯩꯒꯤ ꯏꯔꯥꯠꯁꯤ ꯑꯃꯁꯨꯡ ꯒꯣꯔꯃꯦꯟꯅ ꯐꯟ ꯄꯤꯔꯛꯇꯅ ꯄꯤꯔꯛꯏꯕ ꯐꯟꯗꯣ ꯂꯥꯟꯅ ꯁꯤꯖꯤꯟꯅꯈ꯭ꯔꯦ ꯍꯥꯏꯕꯒꯤ ꯑꯩ ꯀꯔꯤ ꯂꯩꯒꯦ ꯃꯤꯅ ꯄꯤꯔꯛꯄ ꯃꯇꯦꯡꯅ ꯆꯂꯥꯏꯔꯤꯕ ꯑꯁꯤꯒꯨꯝꯂꯕ ꯂꯥꯡꯒꯣꯜ ꯑꯣꯜ ꯑꯦꯖ ꯍꯣꯝꯁꯤꯗ ꯍꯣꯝꯒꯤ ꯃꯅꯨꯡꯗ ꯄꯩꯁꯥ ꯇꯥꯜꯂꯦꯒ ꯍꯥꯏꯕ ꯋꯥꯁꯤ ꯑꯩ ꯄꯨꯟꯁꯤꯗ ꯌꯥꯝꯅ ꯇꯥꯅꯤꯡꯗꯕ ꯑꯃꯁꯨꯡ ꯌꯥꯝꯅ ꯏꯀꯥꯏꯕ ꯃꯤꯒꯤ ꯃꯃꯥꯡꯗ ꯑꯩꯁꯤ ꯌꯥꯝꯅ ꯄꯦꯟꯗꯦ ꯑꯩ ꯏꯁꯥꯃꯛ ꯑꯅꯥꯕꯅꯤ ꯗꯥꯏꯕꯦꯇꯤꯁꯅꯤ